I wanna follow, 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 follow you. I wanna follow, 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 follow you. ꯀꯩ ꯐꯤꯂꯝꯅꯣ? Three idiot. ꯑꯣ, ꯌꯥꯝ ꯊꯤ ꯅꯩꯕ ꯐꯤꯂꯝꯅꯤ ꯑꯗꯨꯗꯤ꯫ ꯊꯤ ꯄꯣꯁ ꯇꯥꯕꯅꯤꯉꯣ, ꯊꯤ ꯀꯥꯛꯄ ꯐꯤꯂꯝꯅꯤꯉꯣ꯫ ꯑꯩ ꯌꯦꯡꯉꯦꯕ, ꯐꯅꯌꯥꯝ ꯌꯦꯡꯉꯦꯕ ꯁꯦ꯫ ꯇꯨ, ꯁꯤꯗ ꯑꯃ ꯀꯩꯅꯣꯝ ꯌꯥꯎꯔꯤꯁꯦ, ꯅꯨꯄꯥ ꯈꯔ ꯑꯍꯟ ꯑꯣꯏꯕ ꯑꯃ ꯌꯥꯎꯔꯤꯁꯦ, ꯑꯁꯤꯅ ꯑꯍꯟꯅꯦꯕꯀꯣ꯫ ꯑꯗꯨꯒ ꯑꯃ ꯌꯥꯎꯔꯤꯁꯤꯅ, ꯑꯁꯤꯅ ꯏꯪꯂꯤꯁ ꯃꯦꯟ ꯌꯥꯝ ꯁꯥꯕꯅꯦꯃꯦ ꯁꯦ꯫ ꯑꯗꯣ ꯅꯪ ꯑꯁꯤ ꯍꯦꯔꯣꯁꯤ ꯀꯩ ꯀꯧꯏ ꯈꯪꯕ꯭ꯔꯣ? ꯑꯃꯤꯔ ꯈꯥꯟ ꯀꯧꯕꯅꯤ, ꯅꯪ ꯈꯪꯉꯝꯃꯣꯏꯅꯦ꯫ ꯕꯕꯥꯗꯤ ꯈꯪꯉꯝꯃꯣꯏꯕ꯫ ꯁꯤ ꯑꯃꯤꯔ ꯈꯥꯟ ꯀꯧꯕꯅꯦꯕ꯫ ꯅꯩꯕ ꯅꯨꯄꯥꯅꯦ꯫ ꯏꯁ, ꯕꯕꯥꯗꯤ ꯁꯤ ꯃꯌꯦꯡꯁꯤꯅ ꯈꯪꯉꯝꯃꯣꯏꯅꯦ꯫ ꯅꯩꯕꯅꯦ꯫ ꯑꯗꯣ ꯁꯤ ꯃꯥꯁꯦ ꯃꯈꯥ ꯇꯥꯕꯁꯤꯡꯗ ꯀꯩꯅꯣ ꯔꯦꯒꯤꯡ ꯇꯧꯕꯅꯦꯕ ꯃꯥꯏꯁꯦ꯫ ꯍꯣꯏꯕ, ꯈꯪꯉꯦꯕ, ꯈꯪꯉꯦꯕ꯫ ꯑꯗꯣ ꯇꯨꯃꯤꯟꯅ ꯌꯦꯡꯉꯁꯤꯀꯣ꯫ ꯑꯗꯨꯒ ꯑꯃꯤꯔ ꯈꯥꯟꯗ ꯑꯃꯨꯛ ꯇꯥꯕ ꯍꯥꯏꯇꯥꯔꯦ, ꯃꯥꯁꯦ ꯂꯥꯛ ꯑꯁꯤꯅ ꯏꯪꯂꯤꯁ ꯃꯦꯟ ꯌꯥꯝ ꯁꯥꯕꯅꯦꯕ ꯁꯦ, ꯃꯃꯤꯡꯒꯁꯦ ꯖꯦꯝꯁ ꯕꯣꯟ ꯌꯥꯝ ꯊꯤ ꯅꯩꯕ ꯁꯥꯕꯅꯦꯕ ꯁꯦ, ꯅꯩꯗꯤ ꯅꯩꯗꯕꯅꯦꯕ ꯁꯤ ꯅꯨꯄꯥꯁꯦ, ꯈꯪꯕ꯭ꯔꯥ? ꯏꯪꯂꯤꯁ ꯃꯦꯟ ꯌꯥꯝ ꯁꯥꯕꯅꯦꯕ꯫ ꯑꯩ ꯏꯁꯥꯃꯛꯁꯨ ꯁ꯭ꯄꯤꯆꯂꯦꯁ ꯑꯣꯏꯔꯦ, ꯃꯌꯥꯝ꯫ ꯃꯈꯥꯗꯤ? ꯃꯈꯥꯁꯤꯁꯨ ꯑꯩ ꯑꯗꯨꯝ ꯇꯧ ꯍꯥꯏꯕ꯭ꯔꯣ? ꯍꯥ?